Mathai Thaina Mamangaida, Lukrabi Mama Masa, Amalayami. Lukrabi Dugiming, Tabalay Kaurami. Mahaksi, Yamna Naha Oiribi, Maung Naha Amani. Mapuroy Bangana Lakitabana, Sahi Tara Muktangairibi, Masanupi Irikpo, Mamana, Sauna Bayoklami. Nungti Numit Kudingi Tabalayna, Migi Low Amadi in Kolda Satuna, Tabak Sururaga, Mama Masa Anido, Hingnaba Honazay. Bigli Bi Irik, Masak Matau Toina Hena Pazaba, Nusiba Mag Natragasu, Mahaki Masamdodi, Asuki Matik, Yamna Pazerami, Masagi Sahiduga Sanadana, Masamdu, Ningzon Yoba Makai, Musin Muna, Zum Zum Laubine. Mahaki Masamduna, Erik Pukungangduda, Tudok Hendokna, Maming Salhalami, Makoy Gilebak Adu Kaktanatana, Atopa Lebak Singdaki Pauba, Mahaki Pazaraba, Masamdubu, Tawaina, Yengba Lakpasu, Yaunarami. Mahakpo miyamna samsangbi irik hairagasu khangnarami nongma numidang waramgi matamni irik makhoygi pukri masa aduda iruja thoklaga mayumda karaklammi aduga mangolda numidangi insang mana masing malibi mamada hairammi ima ai iruja baloire samse amukta hatpiyo aina hatpadi samse masida yaubangamde kadai samse to ima da piro Ima hatpirage. Ima se aduga khara phajana pusinbira uko sam asang ba se sum thadok laga sanabado yamna nungaiteba. Hoi adu ngai khone he nangbo hojikpo amuk sanaru ga dori baro numit taga dore ne hayeng oina sanarodana Ima koirek loye yamna thuna halakke laikai gi imanabi mayam do hojiksu sana hori bani ngai haktang yaururaga thuna halakkeba Hoi, Saluro. Kuidi Kuirakanuko. Numit tatingai, Mamsilactingai, Yum the Halakadabani. Hoi Ima. Asumna Haiduna Irik, Mata Singi Manakta, Sian Cre. Asumna Numituma, How Cre. Matangi Numitni. Tabalay, Nungtigi Matagum, Ayukana Hauduna, Magi Tawadaba Tabaksing, Roshilame. Aduga Jack and Chandusu, Tongba Loreduna, Mana Horen Tabak Mapamda, Saruna Bahaiduna, Saktu, Yomsilame. Masanupigisu Horen Hagot Labakanda, Saza Hona Bahaiduna, Saktu Pazana, Tidok Biramle. Masidagi Tabalayna, Tumlaga Laribi, Masanupibu, Tanana Bahaidame. Hai, Ibema Ima Tabak Saleko Nanga Sananaba, Sakado, Imana Pazana Tiraga Tamlam Labani, Horen Nanga Hogalaga, Nasado, Senguk Laga Sauko. Asumna Tabalay, Magi Sakyomdu Puraga. Migi Laupamda, Tabak Suba Sat Cre. I hak Leragadi, Iriksu, Mamit Silatuna, Hogalaklammi, Adubu Matamasida, Angak Patuduk Ama, Toklaredo. Irik na Yahurak Pamatamdadi, Mahaki Masamdudi, Asuki Matik, Yamna Sang Lagalerami, Aduga Yambasu, Yamna Yamlammi. Mataw Aduda, Angang Oiribi Irikti, Yamna Pakatna, Haijerami. Karino, Aigi Samsibu, Mataw Kamdona, Asuk Yamna Sangam Libano. Ngarang Pawadi, Aiki Ningzon Pawadang Yokibani. Aduga Sino Masida, Kamdona Laimayo Makai, Soro Singba Makai, Sang Lagalam Libano. As I Garam Tony. Nati Abu, Masibu, Manglo Taibunglo. Abu make up, talk to Barane. My miss Amukta Tokluge. Aduga Samse, Amuk Yangi. I give me now, Seran Turan Ubo Masuya. Asumna Kanduna Irik. Mayumgi Maring Lomda, Toraklammi, Mamai Mamit Tatoklammi. Hariba Matam Asida, Makoiga Yumtangana Laibi, Mane Amana, Iriki Asangba, Masamdu Urami. Mahaksu, Iriki Masamdu, Urubakanda, Masadu, Swai Laukiba Kanghode. Ahanbada, Laisabi Adunadi, Maning the Torak Ibasi, Irik Nate, Bud Amani Haina, Kanzerami. Maramaduna, Kiman Badaki Mahakna, Makoigi Anakada, Lumlaga Lerami. Masindasu tapna sonjarami. Karino, ay nga si Uribasibo. Nati masibo, ay kogi irik na tabrane. Aduga madi kamdaw na, mahaki masamsi, asuk yam na sangdok lamli ba? Ay sumkiraga layba na di yaro. Irik se, hektamak kauraga yenge. Asum na kanduna, lay sabi do na, masada pauramba akiba pumna mag tadok do na, irik po kaurami. Matamadu da Iriksu, Manena Kaubatu Taraduna, Mamai Ontorakuna, Kumlaklammi, Masidagi Lay Sabiduna,
इरिक की मनाक्ता चंगसिल्लगा हाइरम्मे इरिक करिनो नंगी समसिबो ngarangdi nanggi khwang maya phawbadang sangkhibadaine aduga kamdawnano ngasina asuk yamna sangamliba sibo ine aisu khangdiye aina tumba hawgalakpada aigi samse mayam ama sangdoklaga leiramme aisu ahanbadadi kiboy khangboy yamna pakhatlure aduga amuksu tawriba singse aigi manga oiraba jala khanduna mai me tathuklaga yenge khanduna mai tathuklamlibane o ngaikho Noi imadi tabak sakhrabaro aduga madi nangi samsiki maramda karimata khangkitabra khangkitaba male ine aina ngasai tumlingaida imado tabak sakhrabani ado noi mana tabak sakhribadubo kadai waidano haiba khangbro khanglawadi ine angang tharaga kahulluge nangi oiriba matokse angakpa amani ine imana ngarang haikibadadi a makha leikagi ipu yaimado moigi lokphamdani hairamme o phare adudi ai angang ama tharaga paw pihaluge ko nang ngaktang leirammu asumna haiduna leisabi du chatkhige tawrammi matamaduda irikki masamdudi hanadagi amukka hena sangdoraklamme matawdu ubada irik amadi magi mane makhoi ani dudi akiba phawraklamme aduna leisabiduna irikta hairamme is irik masidi mata amanina nang masida ngaihaktang leiramuko asumna haiduna mayumda thuna chatkre angang amada hairamme hai ibungo tomba yengoi nadom cha thaba leido a makha leikai gi napu yaimo hoigi lokphamda thabak suba chatkibani nangne mabu thuna amukta yumda halaknaba hairuso khara thuna halau hayuko hoi ine ado kari torubage aduk yamna pakhalibadubo karisu tawtida nang inena hariba thabakto thuna amukta hana hairusu chatlo angang dusu hoi haiduna thuna senkhi leisabi dusu irikki manakta amuk laklamme iriksu asangba masamduga loinana mangolda phamlaga leiramme aduga amuksu lepa leitana sangdorakliba masagi masamduda yenglaga kibasu phawramme mataw aduda leisabiduna amuk hairamme haima irik haujisu nangi samdo adumak sangdoraklibra ine adum sangdorakliye aikhoi mado pawpi khabro aikhoi tombadu tharaga kahon khrabani ngaihaktang ngairoko asomda su tombadu thabalai gi manakta yamna thuna chelaklammi thabak suribi thabalaida hairamme inomsa ho inomsa thabalai aikhoi inena yamna thuna yumda halao hayoriye ha aiburo isa tomba kari tawre haibage dumsa aisu khangdiye ineda aina hangbadasu karisu tawde khumhowe ado inedo pakhatpagumna su tahowe ise irikto kari tawrabano khangde inesu idomsa hoida thuna satkhabane ha hoi chalasi ise horel lakpham pulak labadi ise na khara phanana ba amuktang haina bi horo ai isado kari tawrabano khangdre amukta yumda chalukhige thabalega thabak suminari bi ahal aduna khumlaklamme ibema chalo angangdo kari noma torum lagani hore nangi thabak asigi budi aina phanena ba khurayai mato haina haurage masidagi thabalai amadi tomba taha laklamme makhoi gi mayum aduda yorakpa matamdadi masanupi irikki oiramliba masamgi phibam duda mahaksu akiba ama phawramme aduga khonjel nikna thabalaina hairamme imaki irik kari matongno toromliba sibo nate isagi samsibu kamdawna asuk yamna sangdoraklibano is aduga hausiksu adum leptana asum sangdoraklibra kainom tawrine nate masibu mataw kamdawna no ima aisu khangdiye aina tumba hawgalakpada asumaina tawramme inama aisu ahanbadadi irikpu ubada kibama phawrurabani angang sigi masam sisu sangdorakpasu leptre kamaina tawdoribano as aisu kari tawgadabano khangdre ha ngarangdo aikhoigi irikse pukhri da matomta irujakhibani aduga numidang wairam aduwaidasu sanabani haidana chatkhraga
ꯃꯝꯂꯒ ꯍꯜꯂꯛꯂꯤꯕꯅꯤꯅꯦ ꯑꯗꯨꯅ ꯂꯥꯏ ꯇꯤꯟꯒ ꯑꯣꯛꯅꯔꯕ꯭ꯔꯥ ꯈꯪꯗ꯭ꯔꯦ ꯇꯧꯔꯤꯕꯁꯦ ꯀꯅꯥꯗꯕꯨ ꯌꯦꯡꯍꯟꯒꯗꯧꯔꯤꯕꯅꯣ ꯑꯩꯗꯤ ꯃꯥꯏꯕ ꯃꯥꯏꯕꯤ ꯑꯈꯪ ꯑꯍꯩꯁꯨ ꯑꯃꯠꯇ ꯈꯪꯗꯦ ꯑꯦ ꯏꯅꯝꯃ ꯃꯥꯏꯕ ꯃꯥꯏꯕꯤꯒꯤ ꯑꯣꯏꯔꯕꯗꯤ ꯑꯩꯈꯣꯏ ꯏꯃꯥꯗꯤ ꯈꯪꯂꯝꯅꯤ ꯑꯩ ꯏꯃꯥꯕꯨ ꯀꯧꯍꯜꯂꯨꯒꯦ ꯍꯥꯏ ꯇꯣꯝꯕ ꯆꯠꯂꯨ ꯅꯕꯣꯛꯇꯣ ꯁꯤꯗ ꯑꯃꯨꯛꯇ ꯊꯨꯅ ꯂꯥꯛꯑꯣ ꯍꯥꯏꯔꯨꯁꯣ ꯇꯣꯝꯕꯁꯨ ꯃꯕꯣꯛꯄꯨ ꯀꯧꯔꯨꯔꯝꯃꯤ ꯃꯁꯤꯗꯒꯤ ꯍꯅꯨꯕꯤꯗꯨꯅ ꯏꯔꯤꯛꯀꯤ ꯃꯁꯝꯗꯨ ꯃꯨꯟꯅ ꯌꯦꯡꯂꯒ ꯍꯥꯏꯔꯝꯃꯤ ꯍꯥꯏ ꯊꯥꯕꯂꯩ ꯏꯁꯨꯒꯤ ꯃꯁꯝꯁꯤꯗꯤ ꯀꯔꯤꯅꯣꯅꯍꯦ ꯐꯠꯇꯕ ꯑꯃꯗꯤ ꯁꯣꯏꯗꯅꯃꯛ ꯂꯩꯔꯝꯒꯗꯕ ꯃꯥꯜꯂꯦ ꯅꯪ ꯍꯧꯖꯤꯛꯃꯛ ꯆꯠꯇꯨꯅ ꯑꯋꯥꯡ ꯂꯩꯀꯥꯏꯒꯤ ꯃꯥꯏꯕꯤ ꯊꯔꯣꯗꯣ ꯑꯃꯨꯛꯇꯪ ꯀꯧꯔꯨꯁꯣ ꯃꯥꯕꯨ ꯑꯃꯨꯛꯇ ꯌꯦꯡꯍꯟꯁꯤ ꯍꯣꯏ ꯏꯟꯗꯣꯝꯆꯥ ꯑꯩ ꯀꯧꯔꯨꯔꯒꯦ ꯏꯟꯗꯣꯝꯆꯥ ꯏꯔꯤꯛꯁꯦ ꯏꯟꯗꯣꯝꯆꯥ ꯍꯣꯏꯅ ꯉꯥꯏꯍꯥꯛꯇꯪ ꯁꯦꯟꯅꯕꯤꯔꯝꯃꯨꯀꯣ ꯑꯁꯨꯝꯅ ꯍꯥꯏꯗꯨꯅ ꯊꯥꯕꯂꯩ ꯊꯨꯅ ꯌꯥꯡꯅ ꯆꯠꯈ꯭ꯔꯦ ꯃꯥꯏꯕꯤ ꯊꯔꯣꯕꯨ ꯀꯧꯔꯨꯔꯝꯃꯤ ꯃꯁꯤꯗꯒꯤ ꯃꯥꯏꯕꯤ ꯊꯔꯣ ꯂꯥꯛꯂꯝꯃꯤ ꯏꯔꯤꯛꯀꯤ ꯃꯁꯝꯗꯨ ꯇꯞꯅ ꯅꯥꯜꯂꯒ ꯃꯃꯤꯠ ꯎꯏꯁꯤꯜꯂꯒ ꯀꯔꯤ ꯂꯩꯕꯒꯦ ꯍꯥꯏꯅ ꯌꯦꯡꯂꯝꯃꯤ ꯉꯥꯏꯍꯥꯛꯀꯤ ꯃꯇꯨꯡꯗ ꯊꯔꯣ ꯃꯃꯤꯠ ꯇꯞꯅ ꯄꯥꯡꯊꯣꯔꯛꯂꯒ ꯍꯥꯏꯔꯝꯃꯤ ꯏꯕꯦꯝꯃ ꯃꯁꯤꯗꯤ ꯂꯥꯏ ꯇꯤꯟ ꯑꯣꯛꯅꯕꯒꯤ ꯅꯠꯇꯦ ꯌꯦꯡꯉꯣꯏ ꯃꯁꯤꯗꯤ ꯊꯥꯏꯅ ꯁꯥꯒꯩꯒꯤ ꯑꯍꯜ ꯂꯃꯟꯁꯤꯡꯅ ꯂꯥꯏ ꯇꯤꯟꯒ ꯁꯣꯛꯅ ꯁꯝꯅꯔꯒ ꯂꯩꯔꯤꯉꯩ ꯃꯈꯣꯏꯅ ꯈꯨꯟꯁꯤꯕꯨ ꯉꯥꯛ ꯁꯦꯟꯕꯤꯕ ꯂꯥꯌꯥꯝꯁꯤꯡꯒ ꯋꯥꯐꯝ ꯑꯃꯈꯛ ꯋꯥꯁꯛꯅꯈꯤ ꯑꯗꯨꯒ ꯍꯥꯏꯔꯤꯕ ꯋꯥꯁꯛꯇꯣ ꯃꯈꯣꯏꯅ ꯉꯥꯛꯄ ꯉꯝꯈꯤꯗ꯭ꯔꯦ ꯃꯔꯝ ꯑꯁꯤꯅ ꯃꯇꯝ ꯀꯨꯏꯅꯗꯒꯤ ꯑꯣꯝꯁꯤꯟꯗꯨꯅ ꯊꯝꯂꯨꯔꯕ ꯉꯥꯛꯄ ꯉꯝꯈꯤꯗ꯭ꯔꯕ ꯋꯥꯁꯛꯇꯣ ꯍꯧꯖꯤꯛꯇꯗ ꯅꯍꯧꯅꯅ ꯅꯆꯥꯅꯨꯄꯤ ꯑꯁꯤꯗ ꯁꯥꯞ ꯑꯣꯏꯅ ꯐꯪꯂꯔꯦ ꯑꯗꯨꯒ ꯇꯧꯔꯛꯂꯤꯕ ꯁꯥꯞ ꯑꯁꯤꯃꯛꯇꯤ ꯑꯐꯕ ꯂꯥꯌꯥꯝꯁꯤꯡꯅꯗꯤ ꯅꯠꯇꯦ ꯐꯠꯇ꯭ꯔꯕ ꯃꯤꯕꯨ ꯃꯥꯡꯍꯟꯅꯕꯇ ꯍꯣꯠꯅꯕ ꯂꯥꯏ ꯐꯠꯇꯕꯗꯨꯅ ꯇꯧꯔꯛꯄꯅꯤ ꯅꯪꯒꯤ ꯅꯆꯥꯅꯨꯄꯤꯁꯦ ꯃꯄꯣꯛ ꯃꯩꯁꯨ ꯈꯔ ꯐꯠꯇꯦ ꯑꯗꯨꯅ ꯃꯉꯣꯟꯗ ꯈꯨꯗꯣꯡꯆꯥꯕ ꯂꯧꯗꯨꯅ ꯂꯥꯏ ꯐꯠꯇꯕꯗꯨꯅ ꯇꯧꯔꯛꯄꯅꯤꯅꯦ ꯍꯥ ꯀꯔꯤ ꯍꯥꯏꯕ ꯏꯃꯥ ꯃꯥꯏꯕꯤ ꯅꯠꯇꯦ ꯃꯁꯤꯕꯨ ꯀꯔꯤꯁꯨ ꯈꯪꯖꯗ꯭ꯔꯕꯤ ꯏꯆꯥꯅꯨꯄꯤ ꯑꯁꯤꯗ ꯀꯝꯗꯧꯅ ꯐꯪꯂꯤꯕꯅꯣ ꯏꯆꯥꯕꯨ ꯐꯠꯇ꯭ꯔꯕ ꯁꯥꯞꯁꯤꯗꯒꯤ ꯀꯣꯛꯆꯅꯕꯒꯤ ꯄꯥꯝꯕꯩꯗꯤ ꯂꯩꯔꯔꯣꯏꯗ꯭ꯔꯣ ꯄꯥꯝꯕꯩ ꯑꯃꯈꯛꯇꯤ ꯂꯩ ꯑꯗꯨꯕꯨ ꯄꯥꯝꯕꯩꯗꯣ ꯑꯩꯅꯗꯤ ꯈꯪꯂꯔꯣꯏ ꯄꯥꯝꯕꯩꯗꯨꯕꯨ ꯐꯪꯅꯅꯕ ꯏꯁꯨ ꯏꯔꯤꯛꯁꯦ ꯃꯁꯥꯃꯛꯅ ꯆꯠꯇꯨꯅ ꯊꯤꯕ ꯑꯃꯗꯤ ꯃꯊꯧ ꯇꯥꯔꯤꯌꯦ ꯑꯗꯨꯒ ꯃꯍꯥꯛꯅ ꯆꯠꯀꯗꯕ ꯃꯐꯝꯗꯨꯕꯨꯗꯤ ꯏꯃꯥꯅ ꯍꯥꯏꯕꯤꯔꯒꯦ ꯃꯐꯝꯗꯨꯗꯤ ꯑꯇꯩ ꯑꯃꯗ ꯅꯠꯇꯦ ꯑꯩꯈꯣꯏꯒꯤ ꯂꯥꯏꯐꯝ ꯌꯥꯝꯅ ꯀꯜꯂꯤ ꯍꯥꯏꯅꯔꯤꯕ ꯃꯤ ꯆꯪꯅꯗꯕ ꯑꯁꯨꯛꯄ ꯎꯃꯪꯁꯤꯗ ꯊꯥꯏꯅꯒꯤ ꯂꯥꯏꯁꯪ ꯑꯃꯟꯕ ꯑꯃꯈꯛ ꯂꯩꯕꯅꯤ ꯃꯗꯨꯗ ꯆꯠꯂꯒꯗꯤ ꯏꯔꯤꯛꯅ ꯃꯥꯒꯤ ꯃꯐꯝꯗ ꯂꯩꯔꯤꯕ ꯁꯥꯞꯁꯦ ꯃꯁꯥꯅ ꯀꯣꯛꯆꯅꯕ ꯄꯥꯝꯕꯩꯗꯣ ꯐꯪꯗꯧꯔꯤꯕꯅꯤ ꯑꯗꯨꯕꯨ ꯎꯃꯪꯗꯨꯗꯤ ꯌꯥꯝꯅ ꯇꯝꯊꯤꯕ ꯎꯃꯪ ꯑꯃꯅꯤ ꯆꯪꯈꯤꯕ ꯃꯤꯑꯣꯏ ꯑꯃꯠꯇ ꯍꯤꯡꯅ ꯍꯜꯂꯛꯈꯤꯗꯦ ꯍꯥꯏꯅꯁꯨ ꯍꯥꯏꯅꯔꯤꯕꯅꯤꯗꯣ ꯑꯗꯨꯒ ꯆꯠꯀꯗꯧꯔꯤꯕ ꯊꯕꯛ ꯑꯁꯤꯃꯛꯁꯨ ꯏꯔꯤꯛ ꯃꯇꯣꯝꯇ ꯆꯠꯀꯗꯕꯅꯤ ꯀꯅꯥꯃꯠꯇ ꯂꯣꯏꯅꯔꯒ ꯆꯠꯄ ꯌꯥꯔꯣꯏ ꯍꯥ ꯀꯔꯤ ꯍꯥꯏꯕ ꯑꯗꯨꯛ ꯇꯝꯊꯤꯔꯕ ꯎꯃꯪꯗꯨꯗ ꯑꯩꯅ ꯀꯝꯗꯧꯅ ꯄꯤꯛꯂꯤꯕ ꯏꯆꯥꯁꯤꯕꯨ ꯊꯥꯒꯗꯧꯔꯤꯕꯅꯣ ꯀꯔꯤꯅꯣ ꯏꯃꯥ ꯏꯆꯥꯒꯤ ꯂꯥꯏꯕꯛꯁꯤꯗ ꯃꯄꯨ ꯃꯍꯥꯛꯅ ꯇꯝꯕꯤꯔꯤꯕꯁꯤꯕꯨ ꯏꯃꯥ ꯃꯥꯏꯕꯤ ꯃꯗꯨꯒꯤ ꯄꯥꯝꯕꯩꯗꯨ ꯅꯠꯇꯅꯗꯤ ꯑꯇꯣꯞꯄ ꯂꯝꯕꯤ ꯑꯃꯠꯇ ꯂꯩꯔꯔꯣꯏꯗ꯭ꯔꯥ ꯏꯕꯦꯝꯃ ꯊꯥꯕꯂꯩ ꯅꯪꯅ ꯅꯆꯥꯒꯤꯗꯃꯛ ꯋꯥꯖꯔꯤꯕꯗꯣ ꯏꯃꯥꯁꯨ ꯈꯪꯉꯤꯅꯦ ꯑꯗꯨꯕꯨ ꯏꯃꯥꯅ ꯍꯥꯏꯔꯤꯕ ꯂꯝꯕꯤ ꯑꯁꯤ ꯅꯠꯇꯅꯗꯤ ꯃꯄꯨ ꯃꯍꯥꯛꯅꯗꯤ ꯑꯩꯉꯣꯟꯗ ꯑꯇꯣꯞꯄ ꯂꯝꯕꯤ ꯇꯥꯛꯄꯤꯔꯛꯇ꯭ꯔꯦꯅꯦꯍꯦ ꯃꯁꯤꯗꯒꯤ ꯊꯥꯕꯂꯩ ꯎꯄꯥꯏ ꯂꯩꯇꯅ ꯀꯞꯂꯒ ꯂꯩꯔꯝꯃꯤ ꯂꯧꯁꯤꯡ ꯂꯩꯕꯤ ꯏꯔꯤꯛꯅꯤ ꯄꯤꯛꯆꯔꯕꯁꯨ ꯋꯥꯈꯜ ꯂꯧꯁꯤꯡ ꯌꯥꯝꯅ ꯂꯩꯕꯤꯅꯤ ꯃꯍꯥꯛꯅ ꯃꯃꯥꯕꯨ ꯊꯦꯝꯖꯤꯜꯂꯒ ꯍꯥꯏꯔꯝꯃꯤ ꯏꯃꯥ ꯀꯞꯂꯒꯅꯨ ꯑꯩ ꯎꯃꯪꯗꯨꯗ ꯆꯠꯀꯦ ꯑꯗꯨꯒ ꯏꯁꯥꯅ ꯏꯁꯥꯕꯨ ꯁꯥꯞꯁꯤꯗꯒꯤ ꯀꯣꯛꯆꯅꯕ ꯍꯣꯠꯅꯔꯒꯦ ꯃꯐꯝꯁꯤꯗ ꯑꯁꯨꯝ ꯂꯦꯡꯗꯅ ꯂꯩꯔꯒ ꯁꯥꯞꯁꯤꯅ ꯑꯁꯨꯝ ꯌොꯝꯁꯤꯜꯂꯛꯄꯗꯒꯤ ꯑꯩꯁꯦ ꯁꯤꯈꯤꯒꯗꯕ ꯂꯩꯔꯦ ꯑꯗꯨꯅ ꯑꯩ ꯎꯃꯪꯗꯨꯗ ꯂꯥꯏꯕꯛ ꯌꯦꯡꯂꯨꯔꯒꯦ ꯏꯃꯥꯅꯁꯨ ꯅꯆꯥ ꯑꯩꯕꯨ ꯃꯥꯏ ꯄꯥꯛꯅꯅꯕ ꯃꯪꯒꯣꯜ ꯄꯤꯅꯕꯤꯌꯨ ꯃꯁꯤꯗꯒꯤ ꯊꯥꯕꯂꯩꯅꯁꯨ ꯃꯆꯥꯗ ꯊꯃꯣꯏ ꯁꯦꯡꯅ ꯕꯣꯔ ꯄꯤꯔꯝꯃꯤ ꯑꯗꯨꯒ ꯁꯥꯡꯂꯕ ꯃꯆꯥꯅꯨꯄꯤꯒꯤ ꯃꯁꯝ ꯑꯗꯨꯕꯨꯁꯨ ꯃꯍꯥꯛꯅ ꯅꯤꯡꯊꯤꯅ ꯄꯨꯟꯁꯤꯟꯕꯤꯔꯝꯃꯤ ꯃꯁꯤꯗꯒꯤ ꯃꯥꯏꯕꯤ ꯊꯔꯣꯅ ꯇꯥꯛꯄꯤꯗꯨꯅ ꯏꯔꯤꯛ ꯎꯃꯪꯗꯨꯒꯤ ꯃꯥꯏꯀꯩ ꯄꯥꯡꯂꯛꯂꯝꯃꯤ ꯃꯍꯥꯛꯅ ꯆꯠꯈꯤꯕꯗꯨ ꯊꯥꯕꯂꯩꯗꯤ ꯃꯃꯤꯠꯇꯒꯤ ꯃꯄꯤ ꯇꯥꯅ ꯌꯦꯡꯂꯒ ꯂꯩꯍꯧꯔꯝꯃꯤ ꯏꯔꯤꯛ ꯑꯁꯨꯝ ꯂꯥꯛꯄꯅ ꯎꯃꯪꯗꯨꯒꯤ ꯃꯅꯥꯛ ꯌꯧꯁꯤꯜꯂꯛꯂꯦ ꯎꯃꯪꯗꯨ ꯍꯦꯛ ꯎꯕꯃꯛꯇꯗ ꯌꯥꯝꯅ ꯑꯀꯤꯕ ꯐꯪꯉꯤ ꯑꯗꯨꯒ ꯃꯤꯅ ꯃꯇꯝ ꯀꯨꯏꯅꯗꯒꯤ ꯆꯪꯅꯗꯕ ꯑꯣꯏꯕꯅ ꯌꯥꯝꯅꯁꯨ ꯁꯨꯛꯂꯝꯃꯤ ꯄꯨꯝꯅꯃꯛꯁꯤ ꯎꯔꯨꯕꯗ ꯃꯍꯥꯛ ꯌꯥꯝꯅ ꯀꯤꯔꯝꯃꯤ ꯑꯗꯨꯅ ꯎꯃꯪꯗꯨꯗ ꯍꯦꯛꯇꯃꯛ ꯆꯪꯁꯤꯟꯕꯗꯤ ꯉꯝꯂꯝꯗꯦ ꯑꯗꯨꯕꯨ ꯃꯍꯥꯛ ꯃꯁꯥꯅ ꯃꯁꯥꯗ ꯊꯧꯅꯥ ꯑꯃ ꯍꯥꯞꯆꯗꯨꯅ ꯃꯇꯣꯝꯇ ꯁꯣꯟꯖꯔꯝꯃꯤ
ꯑꯩ ꯀꯤꯕ ꯌꯥꯗꯦ ꯑꯀꯤꯕ ꯍꯥꯏꯕꯁꯤꯅ ꯑꯩꯕꯨ ꯁꯣꯟꯊꯍꯟꯒꯗꯧꯔꯦ ꯑꯁꯨꯝꯅ ꯈꯟꯗꯨꯅ ꯏꯔꯤꯛ ꯊꯧꯅꯥ ꯑꯃꯒ ꯂꯣꯏꯅꯅ ꯎꯃꯪꯗꯨꯗ ꯑꯁꯨꯝ ꯆꯪꯁꯤꯜꯂꯛꯂꯝꯃꯤ ꯎꯃꯪꯗꯨꯁꯨ ꯅꯨꯡꯊꯤꯜꯒꯤ ꯃꯇꯝ ꯑꯣꯏꯔꯒꯁꯨ ꯎ ꯋꯥ ꯃꯌꯥꯝ ꯑꯃ ꯍꯧꯕꯅ ꯃꯔꯝ ꯑꯣꯏꯔꯒ ꯑꯗꯨꯛꯀꯤ ꯃꯇꯤꯛ ꯁꯣꯡꯖꯤꯟꯈꯤꯕꯅ ꯅꯨꯡꯁꯥꯒꯤ ꯃꯉꯥꯜ ꯄꯥꯛꯅ ꯐꯪꯂꯝꯗꯦ ꯃꯔꯝ ꯑꯁꯤꯗꯒꯤ ꯎꯃꯪꯗꯨ ꯏꯃꯝ ꯃꯝꯂꯝꯃꯤ ꯅꯨꯡꯁꯤꯠꯅ ꯍꯨꯝꯕꯗ ꯎ ꯋꯥꯒꯤ ꯃꯁꯥ ꯃꯔꯦꯡ ꯑꯗꯨꯅ ꯂꯦꯡꯕ ꯑꯣꯠꯄꯒꯤ ꯃꯈꯣꯜꯗꯨ ꯅꯠꯇꯅ ꯑꯇꯩ ꯑꯇꯣꯞꯄ ꯃꯈꯣꯜ ꯑꯃꯠꯇꯁꯨ ꯇꯥꯔꯝꯗꯦ ꯑꯗꯨꯕꯨ ꯑꯃꯨꯛꯁꯨ ꯏꯔꯤꯛꯅ ꯀꯅꯥꯒꯨꯝꯕ ꯈꯔꯅ ꯅꯥꯁꯣꯟ ꯄꯤꯛꯅ ꯃꯨꯔꯨꯝ ꯃꯨꯔꯨꯝ ꯁꯣꯟꯕꯗꯧꯅ ꯈꯣꯟꯖꯦꯜ ꯀꯌꯥ ꯑꯃꯁꯨ ꯇꯥꯕ ꯍꯧꯔꯛꯂꯝꯃꯤ ꯑꯗꯨꯕꯨ ꯃꯍꯥꯛ ꯑꯀꯤꯕ ꯄꯨꯝꯅꯃꯛ ꯊꯥꯗꯣꯛꯂꯒ ꯃꯈꯥ ꯇꯥꯅ ꯑꯗꯨꯃꯛ ꯆꯪꯁꯤꯜꯂꯛꯂꯝꯃꯤ ꯃꯇꯝ ꯑꯁꯤꯃꯛꯇꯗ ꯃꯁꯛꯇꯤ ꯎꯗꯕ ꯈꯣꯟꯖꯦꯜ ꯑꯃꯅ ꯍꯥꯏꯔꯝꯃꯤ ꯅꯨꯄꯤ ꯃꯆꯥ ꯅꯍꯥꯛ ꯀꯅꯥꯅꯣ ꯃꯐꯝꯁꯤꯗ ꯀꯔꯤ ꯇꯧꯕ ꯂꯥꯛꯂꯤꯕꯅꯣ ꯏꯔꯤꯛ ꯃꯃꯥꯏꯗꯨ ꯇꯨꯡꯃꯥꯡ ꯀꯣꯏꯂꯩ ꯂꯩꯔꯒ ꯌꯦꯡꯉꯤ ꯑꯗꯨꯕꯨ ꯀꯅꯥꯃꯠꯇꯗꯤ ꯎꯕ ꯐꯪꯗꯦ ꯃꯁꯤꯗꯒꯤ ꯃꯍꯥꯛꯅ ꯈꯪꯂꯦ ꯃꯗꯨꯗꯤ ꯃꯉꯣꯟꯗ ꯋꯥꯍꯪ ꯍꯪꯂꯛꯂꯤꯕꯁꯤ ꯊꯋꯥꯏ ꯑꯣꯏꯔꯝꯒꯅꯤ ꯍꯥꯏꯕꯁꯤ ꯃꯍꯥꯛꯅ ꯈꯜꯂꯝꯃꯤ ꯃꯔꯝ ꯑꯗꯨꯅ ꯌꯥꯝꯅ ꯇꯞꯅ ꯈꯨꯝꯃꯤ ꯍꯦ ꯊꯋꯥꯏ ꯑꯩꯍꯥꯛꯀꯤ ꯃꯤꯡ ꯏꯔꯤꯛ ꯀꯧꯏ ꯑꯗꯨꯒ ꯑꯩꯅ ꯃꯐꯝꯁꯤꯗ ꯂꯥꯛꯂꯤꯕꯒꯤ ꯃꯔꯝꯗꯤ ꯑꯩꯒꯤ ꯁꯝ ꯑꯁꯤꯗ ꯐꯪꯂꯤꯕ ꯁꯥꯞꯁꯦ ꯀꯣꯛꯆꯅꯕꯒꯤꯗꯃꯛ ꯄꯥꯝꯕꯩ ꯑꯃꯇꯪ ꯊꯤꯕ ꯂꯥꯛꯆꯔꯤꯕꯅꯤ ꯑꯣ ꯃꯗꯨꯒꯤ ꯑꯣꯏꯔꯦꯀꯣ ꯐꯔꯦ ꯐꯔꯦ ꯑꯗꯨꯗꯤ ꯑꯩ ꯂꯝꯕꯤ ꯇꯥꯛꯄꯤꯒꯦ ꯇꯨ ꯃꯁꯤꯒꯤ ꯑꯋꯥꯡ ꯄꯥꯡꯅ ꯆꯠꯂꯤꯕ ꯂꯝꯕꯤ ꯑꯁꯤꯗ ꯈꯣꯡ ꯂꯝꯕꯤ ꯃꯆꯥ ꯑꯃꯈꯛ ꯂꯩꯔꯤꯕꯁꯦ ꯑꯁꯣꯝꯗ ꯆꯨꯝꯅ ꯑꯗꯨꯝ ꯆꯠꯂꯨ ꯃꯐꯝꯁꯤꯗꯒꯤ ꯏꯔꯥꯞ ꯂꯥꯞꯅꯗꯅ ꯅꯪꯅ ꯊꯤꯔꯛꯂꯤꯕ ꯃꯜꯂꯕ ꯂꯥꯏꯁꯪꯗꯣ ꯑꯗꯨꯝ ꯂꯩꯔꯕꯅꯤ ꯑꯁꯨꯝꯅ ꯍꯥꯏꯔꯝꯗꯨꯅ ꯈꯣꯟꯖꯦꯜꯗꯨ ꯇꯨꯃꯤꯟ ꯂꯩꯈ꯭ꯔꯦ ꯃꯁꯤꯗꯒꯤ ꯏꯔꯤꯛꯁꯨ ꯈꯣꯟꯖꯦꯜꯗꯨꯅ ꯇꯥꯛꯂꯛꯄ ꯂꯝꯕꯤ ꯑꯗꯣꯝꯗ ꯑꯗꯨꯝ ꯂꯥꯛꯂꯝꯃꯤ ꯑꯗꯨꯒ ꯏꯔꯥꯞ ꯂꯥꯞꯅꯗꯅ ꯃꯍꯥꯛꯅ ꯊꯤꯔꯛꯂꯤꯕ ꯃꯜꯂꯕ ꯂꯥꯏꯁꯪꯗꯨꯁꯨ ꯊꯦꯡꯅꯔꯝꯃꯤ ꯂꯥꯏꯁꯪꯗꯨꯒꯤ ꯃꯅꯥꯛꯇꯅ ꯄꯨꯈ꯭ꯔꯤ ꯃꯆꯥ ꯑꯃꯈꯛꯁꯨ ꯂꯩꯔꯝꯃꯤ ꯃꯍꯥꯛꯅ ꯄꯨꯈ꯭ꯔꯤꯗꯨꯕꯨ ꯂꯥꯟꯗꯨꯅ ꯂꯥꯛꯄ ꯃꯇꯝꯗ ꯃꯍꯥꯛꯅ ꯀꯔꯤꯕꯨ ꯈꯜꯂꯨꯔꯕꯅꯣ ꯈꯪꯗꯦ ꯄꯨꯈ꯭ꯔꯤ ꯑꯗꯨꯗ ꯇꯥꯔꯤꯕ ꯃꯍꯥꯛꯀꯤ ꯃꯁꯥꯒꯤ ꯃꯃꯤ ꯑꯗꯨꯗ ꯌꯦꯡꯅꯤꯡꯂꯛꯂꯝꯃꯤ ꯃꯁꯤꯗꯒꯤ ꯃꯍꯥꯛꯅ ꯄꯨꯈ꯭ꯔꯤꯗꯨꯒꯤ ꯃꯄꯥꯟꯗ ꯆꯪꯁꯤꯜꯂꯝꯃꯤ ꯏꯁꯤꯡꯗꯨꯒꯤ ꯏꯃꯥꯏꯗ ꯇꯥꯔꯤꯕ ꯃꯍꯥꯛꯀꯤ ꯃꯃꯤꯗꯨꯕꯨ ꯌꯦꯡꯖꯔꯝꯃꯤ ꯑꯗꯨꯕꯨ ꯈꯪꯍꯧꯗꯦ ꯏꯁꯤꯡꯗꯨꯒꯤ ꯏꯃꯥꯏꯗ ꯇꯥꯔꯤꯕ ꯏꯔꯤꯛꯀꯤ ꯃꯃꯤꯗꯨꯗꯤ ꯃꯁꯛ ꯈꯪꯗꯕ ꯑꯍꯜ ꯑꯣꯏꯔꯕ ꯍꯅꯨꯕ ꯃꯌꯥꯝ ꯑꯃꯒꯤ ꯁꯛꯇꯝꯗ ꯃꯊꯪ ꯃꯊꯪ ꯑꯣꯟꯊꯣꯔꯛꯂꯝꯃꯤ ꯏꯔꯤꯛꯅ ꯎꯔꯤꯕ ꯃꯤꯑꯣꯏꯁꯤꯡꯗꯨ ꯃꯁꯛ ꯈꯪꯕꯗꯤ ꯑꯃꯠꯇ ꯑꯣꯏꯔꯝꯗꯦ ꯃꯁꯤꯗꯒꯤ ꯃꯍꯥꯛ ꯃꯁꯥꯗꯨ ꯌꯥꯝꯅ ꯀꯤꯔꯛꯄꯗꯒꯤ ꯐꯨꯛ ꯂꯥꯎꯅ ꯍꯧꯒꯠꯇꯨꯅ ꯂꯥꯏꯁꯪꯗꯨ ꯇꯝꯅ ꯊꯨꯅ ꯆꯪꯁꯤꯜꯂꯤ ꯃꯍꯥꯛꯅ ꯂꯥꯏꯁꯪꯗꯨꯗ ꯃꯈꯣꯡ ꯍꯦꯛ ꯊꯥꯡꯖꯤꯜꯂꯛꯄꯒꯗꯤ ꯌꯥꯝꯅ ꯉꯥꯟꯕ ꯃꯁꯦꯛ ꯃꯉꯥꯜ ꯑꯃꯒ ꯂꯣꯏꯅꯅ ꯂꯥꯏꯁꯪꯗꯨꯒꯤ ꯊꯣꯡꯗꯨꯁꯨ ꯍꯥꯡꯗꯣꯔꯛꯂꯝꯃꯤ ꯑꯗꯨꯒ ꯊꯣꯡꯗꯨꯗꯒꯤ ꯍꯧꯖꯤꯛ ꯃꯍꯥꯛꯅ ꯎꯈꯤꯕ ꯑꯍꯜ ꯑꯣꯏꯔꯕ ꯍꯅꯨꯕ ꯃꯌꯥꯝꯗꯨ ꯄꯔꯦꯡ ꯄꯔꯦꯡ ꯊꯣꯔꯛꯂꯝꯃꯤ ꯃꯇꯧꯗꯨ ꯎꯕꯗ ꯃꯍꯥꯛ ꯌꯥꯝꯅ ꯀꯤꯔꯝꯃꯤ ꯑꯗꯨꯕꯨ ꯃꯁꯥꯅ ꯃꯁꯥꯒꯤ ꯃꯕꯨꯛꯅꯤꯡ ꯐꯥꯊꯖꯗꯨꯅ ꯇꯞꯅ ꯍꯪꯂꯝꯃꯤ ꯅꯈꯣꯏ ꯀꯅꯥ ꯀꯅꯥꯅꯣ ꯑꯗꯨꯒ ꯃꯤ ꯄꯣꯡ ꯆꯪꯅꯗ꯭ꯔꯕ ꯂꯥꯏꯁꯪꯁꯤꯒꯤ ꯃꯅꯨꯡꯗ ꯅꯈꯣꯏ ꯑꯁꯨꯛ ꯌꯥꯝꯅ ꯌꯥꯝꯈ꯭ꯔꯕꯁꯤ ꯀꯝꯗꯧꯅ ꯂꯩꯔꯝꯂꯤꯕꯅꯣ ꯂꯥꯏꯁꯪꯁꯤꯗꯤ ꯃꯤ 3-4ꯗꯒꯤ ꯍꯦꯟꯅ ꯂꯩꯕ ꯌꯥꯔꯣꯏ ꯑꯗꯨꯒ ꯑꯁꯨꯛ ꯌꯥꯝꯈ꯭ꯔꯕ ꯅꯈꯣꯏ ꯃꯌꯥꯝ ꯑꯁꯤꯕꯨ ꯄꯤꯛꯈ꯭ꯔꯕ ꯂꯥꯏꯁꯪꯁꯤꯒꯤ ꯃꯅꯨꯡꯗ ꯀꯝꯗꯧꯅ ꯂꯩꯔꯝꯂꯤꯕꯅꯣ ꯏꯕꯦꯝꯃ ꯌꯦꯡꯉꯣꯏ ꯑꯩꯈꯣꯏ ꯋꯥ ꯍꯥꯏꯒꯦ ꯑꯩꯈꯣꯏꯕꯨ ꯎꯔꯒ ꯅꯪꯅ ꯀꯤꯔꯤꯕꯗꯣ ꯀꯤꯒꯅꯨ ꯑꯩꯈꯣꯏꯁꯦ ꯑꯍꯤꯡꯕ ꯃꯤꯑꯣꯏꯁꯤꯡ ꯑꯃꯠꯇ ꯅꯠꯇꯦ ꯑꯁꯤꯕ ꯊꯋꯥꯏ ꯉꯥꯛꯇꯅꯤ ꯑꯗꯨꯒ ꯃꯔꯨ ꯑꯣꯏꯅ ꯑꯩꯈꯣꯏꯁꯦ ꯅꯍꯥꯛꯀꯤ ꯅꯕꯨꯙꯧꯁꯤꯡ ꯉꯥꯛꯇꯅꯤ ꯍꯥ ꯀꯔꯤ ꯍꯥꯏꯕ ꯑꯗꯨꯗꯤ ꯅꯈꯣꯏꯅ ꯃꯔꯝ ꯑꯣꯏꯔꯒ ꯑꯩꯕꯨꯁꯨ ꯁꯥꯞ ꯐꯪꯍꯜꯂꯤꯕ ꯅꯠꯇ꯭ꯔꯣ ꯑꯗꯨꯒ ꯅꯈꯣꯏꯅ ꯑꯁꯤꯕ ꯑꯃ ꯑꯣꯏꯔꯕꯗꯤ ꯂꯥꯏꯁꯪꯗꯨꯗ ꯀꯔꯤ ꯇꯧꯔꯒ ꯂꯩꯔꯤꯕꯅꯣ ꯑꯁꯤꯕ ꯍꯥꯏꯕꯁꯤꯗꯤ ꯂꯥꯏꯔꯝꯗꯦꯟꯗ ꯂꯩꯒꯗꯕꯅꯤ ꯏꯕꯦꯝꯃ ꯑꯩꯈꯣꯏ ꯋꯥ ꯍꯥꯏꯒꯦ ꯃꯨꯟꯅ ꯇꯥꯈꯣ ꯑꯩꯈꯣꯏꯒꯤ ꯍꯧꯈ꯭ꯔꯕ ꯋꯥꯔꯤꯁꯦ ꯂꯤꯈꯤꯒꯦ ꯃꯁꯤ ꯇꯥꯔꯕ ꯃꯇꯨꯡꯗ ꯅꯪꯅ ꯍꯪꯂꯤꯕ ꯋꯥꯍꯪ ꯃꯌꯥꯝꯗꯨꯒꯤ ꯄꯥꯎꯈꯨꯝꯗꯨꯁꯨ ꯁꯣꯏꯗꯅꯃꯛ ꯐꯪꯂꯒꯗꯕꯅꯤ ꯑꯁꯨꯝꯅ ꯍꯥꯏꯗꯨꯅ ꯋꯥꯔꯤ ꯂꯤꯕ ꯍꯧꯔꯛꯂꯝꯃꯤ ꯊꯥꯏꯅ ꯂꯥꯏꯒ ꯃꯤꯒ ꯄꯨꯟꯅ ꯍꯤꯡꯃꯤꯟꯅꯔꯤꯉꯩ ꯃꯇꯝꯗꯨꯗ ꯑꯩꯈꯣꯏ ꯃꯌꯥꯝꯕꯨ ꯂꯥꯌꯥꯝꯁꯤꯡꯅ ꯑꯩꯈꯣꯏꯒꯤ ꯄꯤꯛꯂꯕ ꯈꯨꯟ ꯑꯁꯤꯕꯨ ꯉꯥꯛ ꯁꯦꯟꯅꯕ ꯍꯥꯏꯗꯨꯅ ꯑꯩꯈꯣꯏꯕꯨ ꯊꯝꯈꯤꯕꯅꯤ ꯑꯗꯨꯒ ꯃꯇꯝꯗꯨꯗ ꯑꯩꯈꯣꯏꯁꯨ ꯑꯩꯈꯣꯏꯒꯤ ꯀꯥꯟꯅꯕ ꯈꯔꯒꯤꯗꯃꯛ ꯑꯩꯈꯣꯏꯅ ꯋꯥꯐꯝꯗꯣ ꯌꯥꯊꯣꯛꯂꯨꯔꯦ ꯃꯇꯝ ꯈꯔꯗꯤ ꯑꯩꯈꯣꯏꯁꯨ ꯌꯥꯝꯅ ꯀꯟꯅ ꯍꯣꯠꯅꯗꯨꯅ ꯈꯨꯟꯁꯤꯕꯨ ꯅꯤꯡꯊꯤꯅ ꯉꯥꯛ ꯁꯦꯜꯂꯝꯃꯤ ꯑꯗꯨꯕꯨ ꯅꯣꯡꯃꯗꯤ ꯂꯥꯏ ꯐꯠꯇꯕ ꯃꯌꯥꯝꯒꯤ ꯃꯀꯣꯛ ꯑꯣꯏꯔꯤꯕ ꯂꯥꯏꯃꯨꯗꯣ ꯑꯩꯈꯣꯏꯒꯤ ꯏꯃꯥꯡꯗ ꯁꯥꯌꯣꯟ ꯇꯧꯗꯨꯅ ꯃꯤꯑꯣꯏꯕ ꯑꯃ ꯁꯥꯔꯒ ꯂꯥꯛꯂꯝꯃꯤ ꯑꯗꯨꯒ ꯃꯍꯥꯛꯅ ꯑꯩꯈꯣꯏꯕꯨ ꯁꯅꯥ ꯂꯨꯄꯥ ꯁꯦꯜ ꯃꯌꯥꯝ ꯑꯃ ꯄꯤꯗꯨꯅ ꯈꯨꯟꯁꯤꯕꯨ ꯉꯥꯛ ꯁꯦꯟꯕꯗꯨ ꯇꯣꯛꯅꯅꯕ ꯍꯥꯏꯔꯝꯃꯤ
ꯑꯩꯈꯣꯏꯁꯨ ꯁꯅꯥ ꯂꯨꯄꯥ ꯃꯌꯥꯝꯗꯨ ꯎꯕꯗꯨꯗ ꯃꯍꯥꯛꯅ ꯍꯥꯏꯔꯤꯕꯗꯣ ꯌꯥꯊꯣꯛꯂꯝꯃꯤ꯫ ꯑꯁꯨꯝ ꯇꯧꯕꯁꯤꯅ ꯂꯥꯏꯃꯨꯗꯨꯅ ꯃꯈꯥ ꯇꯥꯔꯛꯄꯗ ꯃꯥꯒꯤ ꯐꯠꯇ꯭ꯔꯕ ꯂꯥꯌꯥꯝꯗꯨ ꯄꯨꯔꯒ ꯂꯩꯕꯥꯛ ꯄ꯭ꯔꯖꯥ ꯃꯌꯥꯝꯗꯨ ꯍꯥꯠꯄ ꯇꯨꯞꯄ ꯀꯌꯥ ꯑꯃ ꯇꯧꯔꯝꯃꯤ꯫ ꯄꯥꯎꯁꯤ ꯇꯥꯕꯗ ꯂꯥꯌꯥꯝꯁꯤꯡꯗꯨꯁꯨ ꯂꯥꯛꯂꯝꯃꯤ, ꯈꯨꯟꯁꯤꯕꯨ ꯀꯟꯕꯤꯔꯝꯃꯤ꯫ ꯑꯗꯨꯒ ꯑꯩꯈꯣꯏꯕꯨꯅ ꯂꯥꯌꯥꯝꯁꯤꯡꯗ ꯑꯩꯈꯣꯏꯅ ꯈꯨꯟꯁꯤꯕꯨ ꯃꯇꯝ ꯆꯨꯞꯄꯗ ꯑꯁꯣꯏ ꯑꯉꯥꯝ ꯌꯥꯎꯗꯅꯕ ꯉꯥꯛ ꯁꯦꯟꯒꯅꯤ ꯍꯥꯏꯅ ꯋꯥꯁꯛꯈꯤꯕꯗꯣ ꯉꯥꯛꯄꯁꯨ ꯉꯝꯗ꯭ꯔꯕꯅꯤꯅ ꯍꯧꯖꯤꯛꯇꯤ ꯂꯥꯌꯥꯝꯁꯤꯡ ꯑꯗꯨꯅ ꯁꯥꯞ ꯇꯧꯔꯛꯈꯤꯕꯅꯤ꯫ ꯁꯥꯞꯇꯨ ꯍꯧꯖꯤꯛꯇꯗ ꯅꯉꯣꯟꯗ ꯑꯣꯏꯅ ꯊꯨꯡꯂꯔꯦ꯫ ꯑꯣ, ꯑꯗꯨꯕꯨ ꯏꯙꯧꯁꯤꯡ, ꯑꯩꯕꯨ ꯁꯥꯞꯁꯤꯗꯒꯤ ꯀꯣꯛꯍꯟꯕ ꯉꯝꯅꯅꯕ ꯂꯝꯕꯤꯗꯨꯗꯤ ꯑꯃꯨꯛꯇ ꯇꯥꯛꯄꯤꯌꯨ꯫ ꯑꯩꯈꯣꯏꯅ ꯅꯉꯣꯟꯗ ꯂꯝꯕꯤꯗꯣ ꯁꯣꯏꯗꯅꯃꯛ ꯇꯥꯛꯀꯦ꯫ ꯃꯗꯨꯒꯤꯗꯃꯛ ꯅꯍꯥꯛ ꯊꯧꯅꯥ ꯌꯥꯝꯅ ꯂꯩꯕꯤ ꯅꯨꯄꯤ ꯑꯃꯗꯤ ꯑꯣꯏꯗꯕ ꯌꯥꯗꯦ꯫ ꯏꯕꯦꯝꯃ, ꯅꯪ ꯂꯥꯏꯁꯪꯁꯤꯒꯤ ꯃꯅꯤꯡꯂꯣꯝꯗ ꯆꯨꯝꯅ ꯑꯗꯨꯃꯛ ꯆꯠꯀꯗꯕꯅꯤ꯫ ꯑꯗꯨꯒ ꯃꯐꯝꯗꯨꯗ ꯅꯨꯡꯅ ꯁꯥꯕ ꯃꯤꯇꯝ 3ꯈꯛ ꯂꯩꯔꯝꯗꯧꯔꯤꯕꯅꯤ꯫ ꯃꯤꯇꯝ 3ꯗꯨꯅ ꯅꯪꯕꯨ ꯂꯝꯕꯤ ꯑꯃꯃꯝꯗ ꯄꯨꯗꯧꯔꯤꯕꯅꯤ꯫ ꯑꯗꯨꯒ ꯃꯤꯇꯝ 3ꯗꯨꯗꯒꯤ ꯅꯪꯅ ꯋꯥꯈꯜ ꯃꯨꯟꯅ ꯈꯜꯂꯒ ꯂꯝꯕꯤ ꯑꯃꯕꯨ ꯈꯟꯒꯗꯕꯅꯤ꯫ ꯑꯗꯨꯒ ꯅꯉꯣꯟꯗ ꯂꯝꯕꯤ ꯑꯃ ꯃꯈꯣꯏꯅ ꯇꯥꯛꯂꯛꯀꯗꯧꯔꯤꯕꯅꯤ꯫ ꯂꯝꯕꯤ ꯑꯗꯨꯗ ꯅꯪ ꯆꯪꯁꯤꯜꯂꯨ꯫ ꯏꯔꯤꯛꯁꯨ ꯍꯣꯏ ꯍꯥꯏꯗꯨꯅ ꯊꯋꯥꯏ ꯃꯌꯥꯝꯗꯨꯅ ꯇꯥꯛꯄꯤꯔꯛꯄ ꯂꯝꯕꯤꯗꯨꯗ ꯑꯁꯨꯝ ꯂꯥꯛꯂꯝꯃꯤ꯫ ꯑꯗꯨꯒ ꯄꯪꯂꯥꯞ ꯂꯥꯞꯅꯗꯅ ꯅꯨꯡꯅ ꯁꯥꯕ ꯃꯤꯇꯝ 3ꯈꯛ ꯂꯦꯞ ꯂꯦꯞꯇꯨꯅ ꯂꯩꯕ ꯎꯔꯝꯃꯤ꯫ ꯃꯤꯇꯝ 3ꯗꯨꯗꯒꯤ ꯑꯃꯅ ꯃꯈꯨꯠꯇ ꯊꯥꯡ ꯄꯥꯏ, ꯑꯗꯨꯒ ꯑꯃꯅ ꯆꯨꯡꯒꯣꯏ ꯄꯥꯏꯔꯝꯃꯤ, ꯑꯗꯨꯒ ꯑꯃꯅ ꯑꯄꯤꯛꯄ ꯁꯣ ꯃꯆꯥ ꯑꯃꯈꯛ ꯄꯥꯏꯔꯒ ꯂꯩꯔꯝꯃꯤ꯫ ꯃꯁꯤꯗꯒꯤ ꯏꯔꯤꯛꯅ ꯋꯥꯈꯜ ꯉꯥꯏꯍꯥꯛ ꯈꯜꯂꯕ ꯃꯇꯨꯡꯗ ꯃꯇꯣꯝꯇ ꯑꯃꯨꯛ ꯍꯥꯏꯖꯔꯝꯃꯤ, ꯑꯣ, ꯑꯩ ꯁꯣꯖꯩ ꯄꯥꯏꯔꯤꯕ ꯃꯨꯔꯇꯤ ꯑꯁꯤꯕꯨ ꯈꯟꯕꯅ ꯐꯔꯅꯤ꯫ ꯃꯨꯔꯇꯤ ꯑꯍꯨꯝꯃꯛ ꯃꯥꯒꯤ ꯃꯥꯒꯤ ꯑꯣꯏꯕ ꯑꯥꯔꯊ ꯑꯃꯃꯝ ꯂꯩꯕ ꯉꯥꯛꯇꯅꯤ꯫ ꯊꯥꯡ ꯄꯥꯏꯔꯤꯕꯁꯤꯅ ꯇꯥꯛꯄꯗꯤ ꯑꯩꯒꯤ ꯏꯄꯥꯡꯒꯜ ꯏꯊꯧꯅꯥ ꯑꯗꯨꯅ ꯆꯠꯀꯗꯕ ꯂꯝꯕꯤ ꯑꯃ ꯄꯤꯒꯅꯤ ꯍꯥꯏꯕꯅꯤ꯫ ꯑꯗꯨꯒ ꯆꯨꯡꯒꯣꯏ ꯄꯥꯏꯕ ꯑꯁꯤꯅ ꯇꯥꯛꯂꯤꯕꯁꯤꯅ ꯃꯍꯥꯛꯀꯤ ꯂꯝꯕꯤꯗꯨꯗꯤ ꯌꯥꯝꯅ ꯆꯦꯛꯁꯤꯟꯕ ꯑꯃ ꯗꯔꯀꯥꯔ ꯑꯣꯏ, ꯐꯠꯇꯕ ꯈꯨꯗꯣꯡꯊꯤꯕ ꯀꯌꯥ ꯑꯃ ꯇꯥꯔꯛꯀꯅꯤ, ꯏꯁꯥꯅ ꯏꯁꯥꯕꯨ ꯉꯥꯛꯊꯣꯛꯆꯕ ꯑꯃ ꯃꯊꯧ ꯇꯥꯏ ꯍꯥꯏꯅ ꯇꯥꯛꯄ ꯑꯣꯏꯅꯤ꯫ ꯑꯗꯨꯒ ꯑꯀꯣꯟꯕꯒꯤ ꯁꯣꯖꯩ ꯄꯥꯏꯔꯤꯕ ꯑꯁꯤꯅ ꯇꯥꯛꯄꯗꯤ ꯋꯥꯈꯜ ꯂꯧꯁꯤꯡ ꯁꯤꯖꯤꯟꯅꯔꯒ ꯂꯝꯕꯤꯗꯨ ꯃꯥꯏ ꯄꯥꯛꯅꯅꯕ ꯆꯠꯂꯣ ꯍꯥꯏꯕ ꯑꯣꯏꯗꯧꯔꯤꯕꯅꯤ꯫ ꯑꯗꯨꯅꯗꯤ ꯑꯩꯗꯤ ꯑꯉꯥꯡꯁꯨ ꯑꯣꯏꯕꯅꯤꯅ ꯏꯁꯥꯅ ꯏꯁꯥꯕꯨ ꯉꯥꯛꯊꯣꯛꯆꯕꯁꯨ ꯉꯝꯂꯣꯏ, ꯑꯗꯨꯒ ꯏꯄꯥꯡꯒꯜ ꯏꯊꯧꯅꯥꯅ ꯂꯝꯕꯤꯗꯨꯗ ꯆꯠꯄꯁꯨ ꯉꯝꯂꯣꯏ꯫ ꯃꯔꯝ ꯑꯁꯤꯗꯒꯤ ꯍꯧꯖꯤꯛ ꯑꯩ ꯁꯣꯖꯩ ꯄꯥꯏꯕ ꯃꯨꯔꯇꯤꯁꯦ ꯃꯁꯤ ꯑꯣꯏꯅ ꯍꯦꯛꯇꯃꯛ ꯈꯜꯂꯒꯦ꯫ ꯑꯁꯨꯝꯅ ꯈꯟꯗꯨꯅ ꯏꯔꯤꯛ ꯁꯣꯖꯩ ꯄꯥꯏꯕ ꯃꯨꯔꯇꯤꯗꯨꯕꯨ ꯑꯣꯏꯅ ꯈꯜꯂꯝꯃꯤ꯫ ꯃꯍꯥꯛꯅ ꯃꯨꯔꯇꯤꯗꯨꯕꯨ ꯍꯦꯛ ꯈꯟꯕꯒꯗꯤ ꯂꯩꯃꯥꯏꯗꯨꯗꯒꯤ ꯂꯩꯅꯨꯡ ꯇꯝꯅ ꯀꯨꯝꯊꯈꯤꯕ ꯈꯣꯡ ꯂꯝꯕꯤ ꯑꯃꯈꯛ ꯁꯦꯝꯂꯛꯂꯝꯃꯤ꯫ ꯃꯍꯥꯛ ꯈꯣꯡ ꯂꯝꯕꯤ ꯑꯗꯨꯒꯤ ꯃꯅꯨꯡꯗ ꯂꯦꯞꯇꯅ ꯑꯁꯨꯃꯛ ꯆꯪꯁꯤꯜꯂꯛꯂꯝꯃꯤ꯫ ꯑꯁꯨꯝ ꯂꯥꯛꯄ ꯃꯇꯝꯗ ꯃꯍꯥꯛ ꯍꯧꯖꯤꯛꯇꯤ ꯑꯁꯨꯛꯄ ꯎꯃꯪ ꯑꯃꯗ ꯊꯨꯡꯂꯔꯝꯃꯤ꯫ ꯃꯐꯝꯗꯨ ꯑꯁꯨꯛꯀꯤ ꯃꯇꯤꯛ ꯍꯥꯏꯅꯤꯡꯉꯥꯏ ꯂꯩꯇꯅ ꯑꯀꯤꯕ ꯐꯪꯂꯝꯃꯤ꯫ ꯑꯗꯨꯒ ꯐꯠꯇꯕ ꯊꯋꯥꯏ ꯀꯌꯥ ꯑꯃ ꯂꯩꯕꯒꯤ ꯍꯧꯅꯁꯥ ꯑꯁꯥꯕ ꯅꯨꯡꯁꯤꯠ ꯃꯐꯝꯗꯨꯗ ꯁꯤꯠꯄ ꯍꯧꯔꯛꯂꯝꯃꯤ꯫ ꯏꯔꯤꯛ ꯅꯨꯡꯁꯤꯠ ꯑꯗꯨꯅ ꯃꯁꯥꯗ ꯌꯩꯕ ꯃꯇꯝꯗ ꯌꯥꯝꯅ ꯍꯩꯅꯔꯝꯗꯦ꯫ ꯃꯇꯝ ꯑꯁꯤꯗ ꯈꯪꯍꯧꯗꯅ ꯑꯃꯨꯕ ꯃꯩꯈꯨꯒꯤ ꯃꯄꯩ ꯑꯃ ꯄꯥꯏꯁꯤꯜꯂꯛꯂꯝꯃꯤ꯫ ꯌꯥꯝꯅ ꯑꯀꯤꯕ ꯁꯛꯇꯝ ꯑꯃꯗ ꯂꯥꯏꯃꯨꯗꯨ ꯊꯣꯔꯛꯂꯝꯃꯤ꯫ ꯃꯁꯤꯗꯒꯤ ꯂꯥꯏꯃꯨꯗꯨꯅ ꯏꯔꯤꯛꯇ ꯅꯣꯛꯂꯒ ꯍꯥꯏꯔꯝꯃꯤ, ꯅꯨꯄꯤ ꯃꯆꯥ, ꯅꯪ ꯃꯐꯝꯁꯤꯗ ꯌꯧꯔꯛꯂꯕꯅꯤꯅꯦ꯫ ꯁꯥꯡꯂꯕ ꯂꯝꯕꯤꯁꯦ ꯄꯤꯛꯂꯕ ꯑꯉꯥꯡ ꯅꯋꯥ ꯅꯪꯅ ꯆꯪꯁꯤꯟꯕ ꯉꯝꯂꯛꯄꯒꯤꯗꯃꯛ ꯑꯩꯅ ꯅꯪꯕꯨꯗꯤ ꯊꯥꯒꯠꯂꯤ ꯍꯩ꯫ ꯑꯗꯨꯕꯨ ꯅꯪꯒꯤ ꯅꯐꯝꯗ ꯐꯪꯈꯤꯕ ꯁꯥꯞ ꯑꯗꯨꯗꯤ ꯅꯪꯅ ꯇꯔꯥꯏꯅ ꯍꯦꯛꯇꯃꯛ ꯀꯣꯛꯍꯟꯕ ꯉꯝꯒꯗꯕ ꯅꯠꯇꯦꯗꯣ꯫ ꯀꯔꯤꯒꯤ ꯉꯝꯂꯣꯏꯗꯧꯔꯤꯕ? ꯍꯦ ꯂꯥꯏꯃꯨ, ꯑꯩꯁꯨ ꯑꯉꯥꯡ ꯑꯣꯏꯖꯔꯕꯁꯨ ꯃꯤꯅꯤ꯫ ꯅꯪꯅꯗꯤ ꯑꯩꯁꯦ ꯏꯇꯣꯝꯇ ꯑꯣꯏꯅ ꯎꯔꯝꯒꯅꯤ, ꯑꯗꯨꯕꯨ ꯑꯩꯗꯤ ꯏꯇꯣꯝꯇ ꯂꯥꯛꯄ ꯅꯠꯇꯦ꯫ ꯑꯩꯒꯤ ꯏꯇꯨꯡꯗ ꯑꯩꯒꯤ ꯁꯥꯒꯩꯁꯤꯒꯤ ꯏꯕꯨꯙꯧ ꯃꯌꯥꯝ ꯑꯃꯗꯤ ꯈꯨꯟꯁꯤꯕꯨ ꯉꯥꯛꯄꯤ ꯁꯦꯟꯕꯤꯅꯕ ꯂꯩꯔꯤꯕ ꯃꯌꯥꯝ ꯑꯗꯨꯁꯨ ꯂꯣꯏꯅꯃꯛ ꯑꯩꯒ ꯂꯣꯏꯅꯔꯛꯂꯤꯕꯅꯤ꯫ ꯑꯗꯨꯅ ꯃꯈꯣꯏ ꯃꯌꯥꯝꯒꯤ ꯁꯛꯇꯤꯗꯣ ꯑꯩꯉꯣꯟꯗꯁꯨ ꯌꯥꯎꯔꯤꯕꯅꯤ꯫ ꯑꯩꯅꯁꯨ ꯅꯪꯒ ꯊꯦꯡꯅꯕ ꯉꯝꯂꯒꯅꯤ ꯈꯟꯗꯨꯅ ꯑꯩꯍꯥꯛꯅ ꯅꯪꯒꯤ ꯃꯥꯡꯗ ꯂꯦꯞꯂꯤꯕꯅꯤ꯫ ꯅꯪꯗꯤ ꯅꯊꯧꯅꯥ ꯅꯔꯤꯡꯖꯦꯜꯕꯨ ꯌꯥꯝꯅ ꯂꯩꯔꯤꯅꯦ꯫ ꯅꯠꯇꯦ ꯅꯪꯕꯨ ꯉꯥꯏꯈꯣꯅꯦꯍꯦ, ꯑꯩꯁꯤ ꯎꯕꯗꯒ ꯀꯤꯕ ꯐꯥꯎꯗ꯭ꯔꯣ? ꯑꯩꯗꯤ ꯅꯪꯕꯨ ꯀꯔꯤꯒꯤ ꯀꯤꯒꯗꯧꯔꯤꯕ? ꯃꯩꯈꯨ ꯑꯣꯏ ꯅꯨꯡꯁꯤꯠ ꯑꯣꯏ ꯇꯧꯕ, ꯅꯁꯥꯒꯤ ꯑꯔꯨꯝ ꯑꯌꯥꯡꯁꯨ ꯌꯥꯎꯖꯗꯕ ꯅꯪꯕꯨ ꯑꯩꯅ ꯀꯔꯤꯒꯤ ꯀꯤꯒꯗꯧꯔꯤꯕꯅꯣ? ꯃꯁꯤꯒꯤ ꯑꯉꯥꯡꯁꯤ ꯌꯥꯝꯅ ꯎꯁꯤꯠꯇꯦꯅꯦ ꯍꯥꯏ꯫ ꯍꯥꯏ, ꯑꯉꯥꯡ ꯅꯪꯅꯦ꯫ ꯑꯉꯥꯡ ꯃꯆꯥ ꯑꯣꯏꯔꯝꯕꯒꯤꯁꯨ ꯑꯩꯅ ꯀꯔꯤꯁꯨ ꯇꯧꯗꯕꯅꯤ꯫
ꯑꯩ ꯋꯥ ꯍꯥꯏꯒꯦ ꯇꯥꯎ ꯅꯪꯅ ꯅꯪꯉꯣꯟꯗ ꯐꯪꯂꯤꯕ ꯁꯥꯞꯁꯦ ꯀꯣꯛꯍꯟꯒꯦ ꯍꯥꯏꯔꯕꯗꯤ ꯅꯪꯉꯣꯟꯗ ꯃꯤꯌꯥꯝꯅ ꯀꯂꯛꯅꯐꯝ ꯑꯣꯏꯕ ꯄꯣꯠꯁꯛ ꯅꯠꯇ꯭ꯔꯒꯅ ꯅꯁꯥꯒꯤ ꯅꯒꯨꯟ ꯃꯗꯨꯅ ꯁꯛꯈꯪꯕꯤꯕ ꯑꯗꯨꯒꯨꯝꯕ ꯒꯨꯟꯗꯣ ꯀꯠꯊꯣꯛꯄ ꯇꯥꯏ ꯑꯗꯨꯅ ꯌꯥꯝꯅ ꯃꯨꯟꯅ ꯈꯜꯂꯒ ꯍꯥꯏꯔꯤꯕ ꯄꯣꯠꯁꯛꯇꯣ ꯑꯩꯉꯣꯟꯗ ꯄꯤꯔꯛꯎ ꯁꯦꯁꯦ ꯊꯥꯡ ꯑꯁꯤꯅ ꯅꯪꯒꯤ ꯅꯁꯥꯗ ꯌꯥꯎꯔꯤꯕ ꯑꯊꯣꯏꯕ ꯒꯨꯟ ꯆꯦꯟꯕ ꯄꯣꯠꯁꯛꯇꯣ ꯂꯧꯊꯣꯛꯂꯒ ꯄꯤꯔꯛꯀꯗꯕꯅꯤ ꯅꯪꯁꯦ ꯑꯉꯥꯡ ꯑꯣꯏꯔꯕꯁꯨ ꯋꯥꯈꯜ ꯂꯧꯁꯤꯡ ꯌꯥꯝꯅ ꯂꯩꯕꯤ ꯑꯃꯅꯤ ꯍꯥꯏꯕꯁꯦ ꯑꯩꯅꯁꯨ ꯈꯪꯉꯦ ꯑꯗꯨꯅ ꯋꯥꯈꯜꯗꯣ ꯃꯨꯟꯅ ꯈꯜꯂꯒ ꯑꯆꯨꯝꯕ ꯄꯣꯠꯁꯛꯇꯨ ꯄꯤꯔꯛꯎꯀꯣ ꯏꯔꯤꯛ ꯉꯥꯏꯍꯥꯛ ꯋꯥꯈꯜ ꯃꯨꯟꯅ ꯈꯜꯂꯤ ꯂꯥꯏꯃꯨꯗ ꯍꯥꯏꯔꯝꯃꯤ ꯂꯥꯏꯃꯨ ꯑꯩꯉꯣꯟꯗꯒꯤ ꯃꯤꯌꯥꯝꯅ ꯊꯣꯏꯗꯣꯛꯅ ꯄꯥꯝꯅꯕ ꯍꯥꯏꯕ ꯇꯥꯔꯒꯗꯤ ꯑꯩꯒꯤ ꯁꯝ ꯑꯁꯤꯅꯤ ꯑꯣꯍꯣ ꯑꯩ ꯋꯥꯈꯜ ꯇꯥꯔꯦ ꯃꯤꯌꯥꯝꯅ ꯀꯂꯛꯅꯕ ꯑꯩꯒꯤ ꯁꯝꯁꯦ ꯅꯈꯣꯏꯅꯁꯨ ꯁꯣꯏꯗꯅꯃꯛ ꯀꯂꯛꯂꯝꯒꯅꯤ ꯑꯗꯨꯅ ꯑꯣꯏꯒꯅꯤ ꯑꯩꯒꯤ ꯁꯝ ꯑꯁꯤꯗ ꯁꯥꯞ ꯑꯣꯏꯅ ꯐꯪꯂꯤꯕꯁꯦ ꯐꯔꯦ ꯑꯗꯨꯗꯤ ꯑꯩꯒꯤ ꯁꯝꯁꯦ ꯂꯧꯔꯣ ꯑꯗꯨꯒ ꯑꯩꯈꯣꯏꯅ ꯏꯄꯥ ꯏꯄꯨ ꯍꯥꯛꯇꯛꯇꯒꯤ ꯉꯥꯛꯄ ꯉꯝꯈꯤꯗ꯭ꯔꯕ ꯁꯥꯞ ꯑꯗꯨꯁꯨ ꯀꯣꯛꯍꯟꯕꯤꯔꯣ ꯑꯁꯨꯝꯅ ꯍꯥꯏꯗꯨꯅ ꯍꯧꯖꯤꯛ ꯂꯥꯏꯃꯨꯅ ꯄꯤꯔꯛꯈꯤꯕ ꯊꯥꯡ ꯑꯗꯨꯅ ꯃꯍꯥꯛꯀꯤ ꯃꯁꯝ ꯑꯗꯨꯕꯨ ꯀꯛꯊꯠꯂꯝꯃꯤ ꯑꯗꯨꯒ ꯂꯥꯏꯃꯨꯗ ꯄꯤꯔꯝꯃꯤ ꯑꯗꯨꯒ ꯂꯥꯏꯃꯨ ꯑꯗꯨꯅꯁꯨ ꯍꯔꯥꯎꯅ ꯏꯔꯤꯛꯀꯤ ꯃꯁꯝꯗꯨ ꯂꯧꯁꯤꯜꯂꯝꯃꯤ ꯃꯁꯤꯗꯒꯤ ꯁꯥꯞꯇꯨ ꯀꯣꯛꯄꯤꯔꯝꯃꯤ ꯃꯁꯤꯗꯒꯤ ꯏꯔꯤꯛ ꯌꯥꯝꯅ ꯍꯔꯥꯎꯅ ꯃꯌꯨꯝꯗ ꯍꯜꯂꯛꯂꯦ ꯃꯃꯥ ꯊꯥꯕꯂꯩꯅꯁꯨ ꯃꯆꯥꯕꯨ ꯑꯃꯨꯛ ꯍꯟꯅ ꯎꯖꯕ ꯐꯪꯕꯗꯨꯗ ꯌꯥꯝꯅ ꯍꯔꯥꯎꯔꯝꯃꯤ ꯑꯗꯨꯒ ꯏꯔꯤꯛꯅꯁꯨ ꯃꯃꯥꯗ ꯃꯍꯥꯛꯅ ꯊꯦꯡꯅꯈꯤꯕ ꯑꯋꯥ ꯅꯨꯡꯉꯥꯏ ꯀꯌꯥꯃꯔꯨꯝꯁꯨ ꯄꯥꯎꯗꯝꯖꯔꯝꯃꯤ ꯃꯇꯧ ꯑꯁꯨꯝ ꯇꯧꯅ ꯍꯧꯖꯤꯛꯇꯤ ꯃꯃꯥ ꯃꯆꯥ ꯑꯅꯤꯗꯨ ꯍꯥꯟꯅꯒꯤ ꯃꯇꯧꯒꯨꯝꯅ ꯌꯥꯝꯅ ꯍꯔꯥꯎ ꯇꯌꯥꯝꯅ ꯑꯗꯨꯃꯛ ꯍꯤꯡꯈꯤ